ꯃꯌꯥꯝ ꯉꯁꯤꯗꯤ ꯍꯪꯒꯥꯝ ꯊꯣꯡꯕ ꯑꯣꯏꯅ ꯆꯥꯖꯔꯛꯑꯒꯦ ꯍꯪꯒꯥꯝꯁꯤꯒ ꯂꯩꯖꯔꯦ ꯆꯥꯅꯩꯔꯦ ꯑꯩꯁꯦ ꯍꯪꯒꯥꯝꯁꯦ ꯌꯥꯝ ꯄꯥꯝꯕꯕꯨꯗꯤ ꯅꯠꯇꯦꯀꯣ ꯑꯗꯨꯁꯨ ꯑꯗꯨꯝ ꯆꯥꯏꯌꯦꯕ ꯑꯗꯨꯅ ꯉꯁꯤꯗꯤ ꯁꯤ ꯑꯣꯏꯅ ꯆꯥꯔꯛꯑꯒꯦ ꯑꯗꯨꯒ ꯁꯤꯒ ꯑꯃꯦꯠꯄꯤ ꯂꯩꯔꯦ ꯑꯩ ꯃꯦꯠꯂꯒꯦ ꯁꯤꯒꯩꯁꯤꯗ ꯁꯤꯅ ꯈꯥꯃꯦꯟ ꯕꯖꯥꯔꯅꯦꯕ ꯑꯃꯦꯠꯄꯤꯁꯦ ꯑꯉꯥꯟꯕꯅꯦꯕ ꯑꯗꯨꯅ ꯈꯔ ꯀꯩꯅꯣ ꯇꯧꯈ꯭ꯔꯦ ꯃꯍꯤ ꯂꯥꯡꯈ꯭ꯔꯦ ꯑꯗꯣ ꯃꯌꯥꯝ ꯑꯩ ꯆꯥꯕ ꯍꯧꯖꯔꯛꯑꯒꯦ ꯆꯦꯁꯦ ꯊꯝꯒꯦ ꯀꯔꯤꯝ ꯊꯥꯛꯇꯕꯤ ꯍꯪꯒꯥꯝꯅꯤ ꯃꯌꯥꯝ ꯁꯥꯡ ꯁꯥꯡꯅ ꯑꯣꯏꯅ ꯊꯣꯡꯉꯦꯕ ꯃꯆꯩꯁꯤꯗ ꯇꯣꯉꯥꯟꯅ ꯇꯧꯔꯒ
ꯃꯌꯥꯝ ꯆꯥꯎꯗ꯭ꯔꯦ Nằm mà xin làm sao bên đấy Aduh ma'am video se matang sida lotion jarage hangam thongba chabasu loire sidi am hawrame aina sing bhajana hapkhreba nga chak jauna thongba pudi nate ko do tongaga tilauga chanam amaniga adogi singa bhajana hapa thongbani na yam hawkhre adu ma'am mathang video da monarasi matang sida lotion jarage bye bye